ꯁꯦꯐ ꯑꯣꯏꯔꯦ꯫ ꯏꯝꯐꯥꯜꯁꯤꯗ ꯀꯔꯤꯒꯨꯝꯕ ꯃꯈꯜ ꯑꯃꯠꯇꯒꯤ ꯑꯩꯈꯣꯏ ꯍꯣꯁꯇꯥꯏꯜ ꯑꯦꯂꯤꯃꯦꯟꯁꯤ ꯂꯩꯇ꯭ꯔꯦ꯫ ꯑꯗꯨꯒ ꯏꯝꯐꯥꯜꯁꯤ ꯍꯥꯡꯗꯣꯛꯑꯒ ꯂꯩꯔꯦ ꯍꯥꯏꯕꯁꯤ ꯃꯥꯅ ꯑꯃꯨꯛꯀꯁꯨ ꯑꯩꯈꯣꯏꯅ ꯃꯃꯥꯡꯗ ꯂꯥꯎꯊꯣꯛꯆꯈꯤꯕ ꯃꯇꯝ ꯑꯗꯨꯗꯒꯤ ꯍꯧꯖꯤꯛ ꯐꯥꯎꯕꯁꯤꯗ ꯑꯃꯨꯛ ꯃꯍꯥꯛꯅ ꯑꯃꯨꯛꯀꯁꯨ ꯃꯗꯨ ꯆꯞ ꯆꯥꯅ ꯃꯗꯨ ꯈꯨꯗꯝ ꯆꯥꯡꯗꯝꯒ ꯂꯣꯏꯅꯅ ꯃꯁꯥꯅ ꯃꯁꯥꯃꯛꯅ ꯄ꯭ꯔꯨꯐ ꯇꯧꯕꯅꯦ ꯍꯥꯏꯗꯅ ꯂꯧꯏ꯫ ꯑꯗꯨꯒ ꯃꯁꯤ ꯃꯥ ꯈꯛꯇ ꯅꯠꯇꯦ, ꯑꯗꯨꯝ ꯃꯌꯥꯝ ꯑꯃ ꯂꯥꯛꯏ꯫ ꯃꯌꯥꯝ ꯑꯃ ꯏꯝꯐꯥꯜ ꯑꯦꯌꯥꯔꯄꯣꯔꯠꯇꯒꯤ ꯑꯩꯈꯣꯏ ꯆꯠꯄ, ꯑꯗꯒꯤꯗꯤ ꯍꯣꯁꯄꯤꯇꯥꯜꯗ ꯂꯥꯌꯦꯡꯉꯒ ꯂꯩꯕ ꯑꯁꯣꯛ ꯑꯅꯥ ꯃꯌꯥꯝ ꯑꯃꯁꯨ ꯑꯗꯨꯝ ꯂꯩ꯫ ꯃꯗꯨ ꯑꯩꯈꯣꯏꯗ ꯑꯗꯨꯝ ꯏꯟꯐꯣꯔꯃꯦꯁꯟ ꯑꯩꯈꯣꯏ ꯑꯗꯨꯝ ꯈꯪꯉꯤ꯫ ꯑꯩꯈꯣꯏꯅ ꯑꯗꯨꯝ ꯋꯥꯔꯤ ꯋꯥꯇꯥꯏ ꯁꯥꯗꯅ ꯃꯣꯏꯒꯤ ꯑꯁꯣꯛꯄꯒꯤ ꯏꯃꯨꯡ ꯃꯅꯨꯡ ꯋꯥꯔꯤ ꯁꯥꯗꯅ ꯈꯣꯠꯇꯅ ꯀꯔꯤꯝꯇ ꯃꯗꯨ ꯅꯨꯡꯁꯥ ꯊꯤꯅꯤꯡꯉꯥꯏ ꯂꯩꯇꯦ ꯈꯣꯠꯇꯦ ꯍꯥꯏꯗꯅ ꯋꯥꯔꯤ ꯁꯥꯗꯅ ꯈꯣꯠꯇꯅ ꯇꯧꯈꯤꯕꯁꯨ ꯑꯗꯨꯝ ꯂꯩ ꯍꯥꯏꯖꯔꯤꯕ꯫ ꯑꯗꯨꯅ ꯃꯁꯤ ꯏꯝꯐꯥꯜ ꯑꯃꯗꯤ ꯑꯩꯈꯣꯏꯒꯤ ꯇꯝꯄꯥꯛꯀꯤ ꯁꯔꯨꯛ, ꯃꯔꯨꯑꯣꯏꯅ ꯃꯩꯇꯩꯅ ꯅꯝꯅ ꯈꯨꯟ ꯇꯥꯕ ꯃꯐꯝꯁꯤꯡꯗꯗꯤ ꯀꯔꯤꯒꯨꯝꯕ ꯃꯈꯜ ꯑꯃꯠꯇꯒꯤ ꯑꯩꯈꯣꯏ ꯍꯥꯠꯅ ꯁꯨꯅꯕ ꯑꯃꯗꯤ ꯃꯤꯍꯥꯠ ꯃꯤꯄꯨꯟ ꯑꯃꯗꯤ ꯈꯨꯠꯂꯥꯏ ꯄꯥꯏꯗꯅ ꯇꯦꯔꯣꯔꯤꯁꯀꯤ ꯑꯦꯛꯇꯤꯚꯤꯇꯤꯁ ꯇꯧꯕ ꯑꯗꯨꯝꯕꯒꯤ ꯀꯩꯅꯣꯁꯤꯗꯤ ꯑꯃꯠꯇ ꯂꯩꯇ꯭ꯔꯦ꯫ ꯃꯁꯤ ꯂꯩꯇ꯭ꯔꯕꯅꯤ꯫ ꯑꯗꯨ ꯂꯩꯇ꯭ꯔꯤꯕ ꯄꯣꯠꯁꯤ ꯑꯩꯈꯣꯏꯒꯤ ꯃꯔꯨꯑꯣꯏꯅ ꯂꯨꯔꯤꯕꯗꯤ ꯂꯩꯉꯥꯛ, ꯃꯔꯨꯑꯣꯏꯅ ꯏꯟꯗꯤꯌꯥ ꯒꯚꯔꯟꯃꯦꯟꯠꯀꯤ ꯊꯥꯔꯛꯏꯕ ꯁꯦꯟꯇ꯭ꯔꯦꯜ ꯁꯦꯀ꯭ꯌꯨꯔꯤꯇꯤ ꯐꯣꯔꯁꯦꯁꯁꯤꯡꯁꯤꯅ ꯇꯝꯄꯥꯛꯂꯣꯝꯗ ꯂꯥꯛꯆꯒꯗꯕ ꯃꯤꯁꯤꯁꯨ ꯃꯣꯏꯅ ꯆꯪꯍꯟꯗꯕ, ꯑꯗꯒꯤꯗꯤ ꯇꯝꯄꯥꯛꯇꯒꯤ ꯆꯤꯡꯗ ꯆꯠꯀꯗꯕꯁꯨ ꯃꯣꯏꯅ ꯆꯠꯍꯟꯗꯕ꯫ ꯑꯗꯨꯅ ꯍꯥꯏꯔꯤꯕ ꯃꯁꯤꯒꯤ ꯕꯦꯔꯤꯌꯔꯁꯤ ꯑꯩꯈꯣꯏꯒꯤ ꯇꯦꯔꯣꯔꯤꯁ ꯏꯂꯤꯃꯦꯟ ꯈꯔꯅ ꯃꯆꯤꯟꯗ ꯉꯥꯡꯉꯒ ꯂꯥꯎꯔꯒ ꯃꯣꯏꯅ ꯇꯥꯟꯖꯥ ꯂꯧꯔꯒ ꯃꯤꯍꯥꯠ ꯃꯤꯄꯨꯟ ꯆꯠꯊꯕꯗꯣ, ꯃꯗꯨ ꯂꯥꯛꯁꯟꯕꯒꯤ ꯃꯍꯨꯠꯇ, ꯃꯗꯨ ꯊꯦꯡꯅꯔꯒ ꯐꯥꯗꯅ ꯄꯨꯟꯗꯅ ꯆꯩꯔꯥꯛ ꯄꯤꯕꯒꯤ ꯃꯍꯨꯠꯇ, ꯑꯩꯈꯣꯏꯒꯤ ꯃꯤꯆꯝꯗ ꯑꯣꯏꯅ ꯑꯩꯈꯣꯏꯒꯤ ꯇꯦꯔꯣꯔꯤꯁꯁꯤꯡꯅ ꯆꯪꯍꯟꯅꯤꯡꯗꯕ, ꯇꯦꯔꯣꯔꯤꯁꯁꯤꯡꯅ ꯆꯠꯊꯕ ꯊꯧꯑꯣꯡꯗꯨ ꯑꯗꯣꯝꯗ ꯄꯨꯛꯅꯤꯡ ꯊꯧꯒꯠꯄ ꯃꯥꯟꯕ ꯃꯑꯣꯡꯗ ꯑꯣꯏꯅ ꯁꯣꯝꯗ ꯃꯤꯆꯝꯂꯣꯝꯗ ꯑꯣꯏꯅ ꯆꯪꯍꯟꯗꯕꯒꯤ ꯊꯕꯛ ꯑꯃ ꯆꯠꯊꯕꯗꯧꯅ ꯍꯦꯛ ꯍꯦꯛ ꯇꯧꯕꯁꯤ, ꯃꯁꯤ ꯍꯣꯡꯗꯣꯛꯄ ꯃꯇꯝ ꯑꯣꯏꯔꯦ꯫ ꯃꯔꯨꯑꯣꯏꯅ ꯑꯩꯈꯣꯏ ꯃꯅꯤꯄꯨꯔ ꯒꯚꯔꯟꯃꯦꯟꯠꯁꯨ ꯂꯩꯔꯦ, ꯏꯟꯗꯤꯌꯥ ꯒꯚꯔꯟꯃꯦꯟꯠꯀꯤ ꯑꯄꯨꯟꯕ ꯃꯣꯏ ꯄꯣꯂꯤꯁꯤꯒꯤ ꯃꯇꯨꯡ ꯏꯟꯅ ꯇꯦꯔꯣꯔꯤꯁ ꯏꯂꯤꯃꯦꯟ ꯆꯤꯡꯗ ꯈꯔ ꯂꯩꯍꯧꯔꯤꯕꯁꯤꯡ ꯑꯁꯤ ꯃꯁꯤ ꯂꯥꯛꯁꯟꯅꯅꯕ ꯊꯕꯛꯇꯨꯕꯨꯗꯪ ꯇꯧꯕꯤꯔꯒꯗꯤ, ꯃꯈꯥ ꯇꯥꯅ ꯑꯩꯈꯣꯏꯒꯤ ꯆꯤꯡꯒꯤ ꯃꯤꯌꯥꯝꯒ ꯇꯝꯄꯥꯛꯀꯤ ꯂꯩꯔꯤꯕ ꯀꯩꯅꯣꯁꯤꯡ ꯑꯃꯗꯤ ꯃꯐꯝꯁꯤꯡ ꯑꯁꯤꯗ ꯑꯩꯈꯣꯏ ꯂꯥꯛꯇꯅ ꯆꯠꯊꯣꯛ ꯆꯠꯁꯤꯟ ꯇꯧꯅꯗꯅ ꯍꯥꯟꯅꯒꯤ ꯄꯨꯟꯁꯤꯔꯣꯜꯗ ꯍꯟꯖꯤꯟꯕꯒꯤ ꯑꯣꯏꯊꯣꯛꯄ ꯌꯥꯕꯗꯤ ꯌꯥꯝ ꯆꯞ ꯆꯥꯅ ꯋꯥꯡꯅ ꯂꯩꯔꯕꯅꯤ꯫ ꯑꯗꯨꯅ ꯃꯗꯨ ꯉꯔꯥꯡꯒꯤ ꯑꯩꯈꯣꯏꯒꯤ ꯂꯥꯛꯇꯅ ꯇꯧꯔꯤꯕꯁꯤꯅ ꯌꯥꯝꯅ ꯁꯤꯝꯕꯣꯂꯤꯛ ꯑꯣꯏꯕ, ꯑꯩꯈꯣꯏꯒꯤ ꯌꯥꯝꯅ ꯀ꯭ꯂꯤꯌꯥꯔ ꯃꯦꯁꯦꯖ ꯑꯃ, ꯑꯩꯈꯣꯏ ꯈꯨꯗꯝ ꯆꯥꯡꯗꯝꯒ ꯂꯣꯏꯅꯅ ꯃꯥꯂꯦꯝꯒꯤ ꯃꯤꯌꯥꯝꯗ, ꯏꯟꯗꯤꯌꯥꯒꯤ ꯃꯤꯌꯥꯝꯗ ꯄꯤꯔꯦ ꯍꯥꯏꯗꯅ ꯑꯗꯨꯃꯥꯏꯅ ꯊꯝꯖꯒꯦ꯫